ꯀꯦꯔꯂꯥꯒꯤ ꯇ꯭ꯔꯤꯁꯨꯔꯗ ꯆꯠꯊꯔꯤꯕ ꯇꯔꯨꯛꯁꯨꯕ ꯅꯦꯁꯅꯦꯜ ꯃꯥꯁꯇꯔ ꯑꯦꯊꯂꯦꯇꯤꯛꯁ ꯆꯦꯝꯄꯤꯌꯟꯁꯤꯞꯀꯤ ꯉꯁꯤ ꯅꯤꯅꯤ ꯆꯟꯕ ꯅꯨꯃꯤꯠꯇ ꯃꯅꯤꯄꯨꯔꯅ ꯒꯣꯜꯗ ꯃꯦꯗꯜ 14, ꯁꯤꯜꯚꯔ ꯃꯦꯗꯜ ꯇꯔꯦꯠ ꯑꯃꯗꯤ ꯕ꯭ꯔꯣꯟꯖ ꯃꯦꯗꯜ ꯑꯍꯨꯝ ꯐꯪꯕ ꯉꯝꯈ꯭ꯔꯦ꯫ ꯆꯦꯝꯄꯤꯌꯟꯁꯤꯞ ꯑꯁꯤꯒꯤ ꯑꯈꯟꯅꯕ ꯄꯥꯎꯗꯝ ꯑꯃ꯫ ꯖꯦꯚꯂꯤꯟ ꯃꯁꯥꯟꯅꯒꯤ ꯑꯣꯏꯅ ꯆꯍꯤ 85 ꯃꯊꯛꯀꯤ ꯀꯥꯡꯂꯨꯞꯇ ꯃꯅꯤꯄꯨꯔꯒꯤ ꯀꯥꯡꯖꯝ ꯏꯕꯣꯍꯜ ꯁꯤꯡꯅ ꯒꯣꯜꯗ ꯃꯦꯗꯜ ꯂꯧꯈꯤ꯫ ꯆꯍꯤ ꯀꯥꯡꯂꯨꯞ ꯑꯁꯤꯒꯤ ꯍꯥꯏ ꯖꯝꯞ ꯃꯁꯥꯟꯅꯗꯁꯨ ꯏꯕꯣꯍꯜꯅ ꯒꯣꯜꯗ ꯃꯦꯗꯜ ꯑꯃꯒꯁꯨ ꯂꯧꯈꯤ꯫ ꯃꯅꯤꯄꯨꯔꯒꯤ ꯃꯥꯁꯇꯔ ꯑꯦꯊꯂꯦꯠꯁꯤꯡꯒꯤ ꯃꯅꯨꯡꯗ ꯈ꯭ꯋꯥꯏꯗꯒꯤ ꯆꯍꯤ ꯌꯥꯝꯂꯕ ꯀꯥꯡꯖꯝ ꯏꯕꯣꯍꯜ ꯏꯪ ꯀꯨꯝꯖꯥ 1939ꯒꯤ ꯁꯦꯞꯇꯦꯝꯕꯔ 19ꯗ ꯍꯧꯕꯝ ꯃꯔꯛ ꯆꯤꯡꯊꯥꯝ ꯂꯩꯔꯛꯇ ꯄꯣꯛꯈꯤꯕꯅꯤ꯫ SKTV ꯅ꯭ꯌꯨꯁꯀ ꯑꯈꯟꯅꯅ ꯎꯅꯕꯗ ꯃꯍꯥꯛꯅ ꯍꯥꯏ꯫ ꯑꯩ ꯁꯥꯟꯅꯔꯛꯄꯁꯦ ꯀꯩꯅꯣꯅꯤ, 2001ꯗꯒꯤ ꯑꯩ ꯁꯥꯟꯅꯔꯦ꯫ ꯃꯥꯁꯇꯔꯒꯤꯁꯤꯗ ꯂꯦꯞꯇꯅ ꯑꯗꯨꯝ ꯁꯥꯟꯅꯔꯦ꯫ ꯑꯗꯣ ꯍꯧꯖꯤꯛ ꯆꯍꯤ ꯀꯌꯥ ꯁꯨꯕꯤꯔꯦ? ꯍꯧꯖꯤꯛ ꯑꯩ 1939ꯒꯤ ꯁꯦꯞꯇꯦꯝꯕꯔ 19ꯗ ꯄꯣꯛꯄꯅꯤ꯫ ꯍꯧꯖꯤꯛ 85, some months plus ꯂꯩꯔꯝꯃꯅꯤ꯫ ꯉꯁꯤ ꯀꯔꯤ ꯀꯔꯤ ꯃꯦꯗꯜ ꯂꯧꯕꯤꯔꯒꯦ? ꯉꯁꯤꯒꯤ ꯑꯣꯏꯅ ꯑꯍꯥꯟꯕꯗ ꯍꯥꯏ ꯖꯝꯞꯀꯤꯗꯤ ꯑꯩꯅ ꯒꯣꯜꯗ ꯂꯧꯖꯔꯦ꯫ ꯃꯊꯪꯗ ꯖꯦꯚꯂꯤꯟꯒꯤ ꯂꯧꯔꯦ꯫ ꯍꯌꯦꯡꯁꯨ ꯑꯩ ꯂꯧꯔꯛꯀꯅꯤꯅ ꯗꯤꯁꯀꯁ ꯑꯩ ꯑꯀꯟꯕ ꯑꯁꯥ ꯊꯝꯖꯔꯤ꯫ ꯑꯣꯖꯥꯅ ꯍꯧꯖꯤꯛ ꯐꯥꯎꯕ ꯁꯨꯃꯥꯏꯅ ꯍꯛꯆꯥꯡ ꯐꯅ ꯁꯥꯟꯅꯕ ꯉꯝꯃꯤꯁꯦ, ꯃꯁꯤ ꯀꯔꯤꯒꯤꯅꯦ ꯈꯟꯕꯤꯕꯒꯦ? ꯃꯁꯤ ꯏꯕꯨꯡꯉꯣ, ꯑꯩꯒꯤ ꯋꯥꯈꯜꯗꯗꯤ ꯑꯩ ꯂꯥꯏꯐꯀꯤ ꯅꯤꯁꯥ, ꯑꯦꯅꯤ ꯁꯣꯔꯠ ꯑꯣꯐ ꯅꯤꯁꯥ ꯏꯟꯇꯣꯛꯁꯤꯀꯦꯟ ꯑꯃꯠꯇ ꯄꯥꯏꯔꯛꯇꯦ꯫ ꯀ꯭ꯋꯥ ꯈꯪꯗꯦ, ꯆꯥ ꯈꯪꯗꯦ, ꯆꯨꯔꯨꯞ ꯕꯤꯔꯤ ꯈꯪꯗꯦ, ꯑꯗꯨꯒ ꯂꯤꯀꯔ ꯈꯛꯇꯤ ꯇꯣꯇꯦꯜꯂꯤ ꯑꯦꯚꯣꯏꯗꯅꯤ꯫ ꯑꯗꯒꯤ ꯃꯤꯠ ꯆꯥꯕ ꯇꯥꯔꯦ, ꯑꯍꯜ ꯑꯣꯏꯔꯁꯨ ꯍꯧꯖꯤꯛ ꯃꯤꯠ ꯆꯥꯔꯤ, ꯇꯔꯨꯝ ꯁꯨꯝꯕ ꯃꯈꯣꯡ ꯃꯔꯤ ꯄꯥꯟꯗꯦ, ꯇꯣꯇꯦꯜꯂꯤ ꯑꯦꯚꯣꯏꯗ ꯇꯧꯋꯦ꯫ ꯆꯍꯤ 85 ꯃꯊꯛꯀꯤ ꯖꯦꯚꯂꯤꯟꯗ KS ꯏꯕꯣꯆꯥꯅ ꯁꯤꯜꯚꯔ ꯃꯦꯗꯜ ꯐꯪꯈꯤ꯫ ꯆꯍꯤ 80ꯒꯤ ꯃꯊꯛꯀꯤ ꯖꯦꯚꯂꯤꯟ ꯃꯁꯥꯟꯅꯗ ꯃꯅꯤꯄꯨꯔꯒꯤ H ꯕꯤꯔꯃꯅꯤꯅ ꯁꯤꯜꯚꯔ ꯐꯪꯈꯤ, KH ꯖꯣꯏꯅ ꯕ꯭ꯔꯣꯟꯖ ꯐꯪꯈꯤ꯫ ꯆꯍꯤ 80 ꯃꯊꯛꯀꯤ ꯅꯨꯄꯤꯒꯤ ꯖꯦꯚꯂꯤꯟ ꯃꯁꯥꯟꯅꯗ TH ꯀꯨꯟꯖꯔꯥꯅꯤꯅ ꯒꯣꯜꯗ ꯃꯦꯗꯜ ꯐꯪꯈꯤ꯫ ꯆꯍꯤ 75 ꯃꯊꯛꯀꯤ ꯀꯥꯡꯂꯨꯞꯇꯅ Y ꯕꯂꯥꯅ ꯒꯣꯜꯗ ꯐꯪꯈꯤ꯫ ꯆꯍꯤ 65ꯒꯤ ꯃꯊꯛꯀꯤ ꯀꯥꯡꯂꯨꯞꯇ S ꯂꯦꯅꯥꯅ ꯒꯣꯜꯗ ꯃꯦꯗꯜ ꯐꯪꯈꯤ, ꯔꯣꯒꯤꯇꯥꯅ ꯁꯤꯜꯚꯔ ꯃꯦꯗꯜ ꯐꯪꯈꯤ꯫ ꯆꯍꯤ 55ꯒꯤ ꯃꯊꯛꯀꯤ ꯀꯥꯡꯂꯨꯞꯇ S ꯂꯛꯁꯃꯤꯅ ꯕ꯭ꯔꯣꯟꯖ ꯐꯪꯈꯤ꯫ ꯆꯍꯤ 70 ꯃꯊꯛꯀꯤꯅ A ꯃꯪꯒꯣꯜꯉꯥꯟꯕꯤꯅ ꯁꯤꯜꯚꯔ ꯐꯪꯈꯤ꯫ ꯆꯍꯤ 40 ꯃꯊꯛꯀꯤ ꯀꯥꯡꯂꯨꯞꯇ E ꯕꯕꯤꯅꯥꯅ ꯒꯣꯜꯗ ꯃꯦꯗꯜ ꯐꯪꯈꯤ꯫ 800 ꯃꯤꯇꯔ ꯔꯦꯁꯀꯤ ꯑꯣꯏꯅ ꯆꯍꯤ 70ꯒꯤ ꯃꯊꯛꯀꯤ ꯅꯨꯄꯤ ꯀꯥꯡꯂꯨꯞꯇ ꯃꯅꯤꯄꯨꯔꯒꯤ A ꯃꯦꯝꯆꯥꯅ ꯒꯣꯜꯗ ꯃꯦꯗꯜ ꯐꯪꯈꯤ꯫ ꯃꯁꯥꯟꯅ ꯑꯁꯤꯒꯤ ꯅꯨꯄꯥꯒꯤ ꯆꯍꯤ 80 ꯃꯊꯛꯀꯤ ꯀꯥꯡꯂꯨꯞꯇ S ꯊꯣꯏꯕꯅ ꯒꯣꯜ ꯐꯪꯈꯤ꯫ ꯆꯍꯤ 70 ꯃꯊꯛꯀꯤꯅ N ꯁꯅꯥꯇꯣꯝꯕꯅ ꯁꯤꯜꯚꯔ ꯐꯪꯈꯤ꯫ ꯆꯍꯤ 60 ꯃꯊꯛꯀꯤꯅ Y ꯃꯙꯨꯆꯟꯗ꯭ꯔꯅ ꯒꯣꯜ ꯐꯪꯈꯤ꯫ ꯆꯍꯤ 50ꯒꯤ ꯃꯊꯛꯇꯅ TH ꯁꯥꯟꯇꯤꯅ ꯒꯣꯜ ꯃꯦꯗꯜ ꯐꯪꯈꯤ꯫ Y ꯃꯥꯏꯃꯨꯅ ꯕ꯭ꯔꯣꯟꯖ ꯐꯪꯈꯤ꯫ ꯆꯍꯤ 40ꯒꯤ ꯃꯊꯛꯇ ꯂꯩꯕ ꯀꯥꯡꯂꯨꯞꯇ N ꯁꯨꯅꯤꯇꯥꯅ ꯒꯣꯜ ꯂꯧꯈꯤ꯫ ꯆꯍꯤ 35ꯒꯤ ꯃꯊꯛꯇ ꯂꯩꯕ ꯀꯥꯡꯂꯨꯞꯇꯅ ꯎꯁꯝ ꯆꯤꯇ꯭ꯔꯅ ꯕ꯭ꯔꯣꯟꯖ ꯃꯦꯗꯜ ꯐꯪꯈꯤ꯫ ꯍꯥꯏ ꯖꯝꯞ ꯃꯁꯥꯟꯅꯒꯤ ꯑꯣꯏꯅ ꯆꯍꯤ 80ꯒꯤ ꯃꯊꯛꯇ ꯂꯩꯕ ꯀꯥꯡꯂꯨꯞꯇ RK ꯁꯅꯥꯍꯟꯕꯤꯅ ꯒꯣꯜ ꯐꯪꯈꯤ꯫ ꯆꯍꯤ 70ꯒꯤ ꯃꯊꯛꯀꯤꯅ A ꯃꯥꯟꯕꯤꯅ ꯒꯣꯜ ꯐꯪꯈꯤ꯫ ꯆꯍꯤ 65ꯒꯤ ꯃꯊꯛꯀꯤꯅ ꯔꯣꯒꯤꯇꯥꯅ ꯁꯤꯜꯚꯔ ꯐꯪꯈꯤ꯫ N ꯁꯨꯕꯗꯅꯤꯅ ꯕ꯭ꯔꯣꯟꯖ ꯐꯪꯈꯤ꯫ ꯆꯍꯤ 60ꯒꯤ ꯃꯊꯛꯀꯤꯅ W ꯗꯁꯨꯃꯇꯤꯅ ꯒꯣꯜ ꯐꯪꯈꯤ꯫ ꯀꯤꯂꯣꯃꯤꯇꯔ 5ꯒꯤ ꯋꯥꯀꯤꯡ ꯔꯦꯁꯇꯅ ꯁꯅꯥꯇꯣꯝꯕꯅ ꯆꯍꯤ 70 ꯃꯊꯛꯀꯤ ꯀꯥꯡꯂꯨꯞꯇ ꯑꯃꯗꯤ S ꯊꯣꯏꯕꯅ ꯆꯍꯤ 80 ꯃꯊꯛꯀꯤ ꯀꯥꯡꯂꯨꯞꯇ ꯁꯤꯜꯚꯔ ꯃꯦꯗꯜ ꯑꯃꯃꯝ ꯂꯧꯈꯤ꯫